ꯍꯦꯜꯂꯣ ꯃꯌꯥꯝ, ꯃꯌꯥꯝ ꯚꯤꯗꯤꯑꯣ ꯑꯅꯧꯕ ꯑꯃ ꯄꯨꯔ ꯂꯥꯛꯆꯔꯦ꯫ ꯃꯌꯥꯝ ꯉꯁꯤꯗꯤ ꯆꯥꯛꯁꯨ ꯌꯥꯝ ꯉꯟꯅ ꯊꯣꯡꯗꯣꯛꯑꯦ ꯅꯨꯡꯗꯥꯡꯒꯤꯀꯣ, ꯑꯗꯨꯒ ꯆꯥꯛꯁꯨ ꯆꯥꯊꯣꯛꯑꯦ꯫ ꯑꯩꯗꯤ ꯆꯥꯛꯁꯨ ꯉꯁꯤꯗꯤ ꯂꯥꯝꯃꯛꯑꯕ ꯃꯔꯛꯇ ꯉꯁꯤ ꯀꯔꯤꯝ ꯆꯥꯈꯤꯗꯦ, ꯑꯆꯥꯄꯣꯠꯀꯨꯝꯕꯀꯣ꯫ ꯑꯗꯨ ꯆꯥꯛ ꯁꯨꯝ ꯆꯥꯖꯔꯒꯦ ꯑꯩꯅ ꯆꯔꯥꯁꯨ ꯑꯃꯨꯛ ꯋꯥꯟꯗ꯭ꯔꯕ꯫ ꯆꯥꯛꯁꯨ ꯁꯨꯝ ꯉꯟꯅ ꯆꯥꯊꯣꯛꯄꯅꯤꯅ ꯑꯩꯈꯣꯏ ꯁꯨꯝ ꯄꯨꯡ 6, 6:30, 7 ꯃꯅꯨꯡꯗ ꯁꯨꯝ ꯆꯥꯛ ꯆꯥꯕꯁꯦ ꯂꯣꯏꯕꯀꯣ꯫ ꯉꯟ ꯉꯟꯅ ꯁꯨꯝ ꯐꯦꯡꯗꯣꯛꯏ, ꯑꯉꯥꯡꯁꯨ ꯑꯃꯨꯛ ꯌꯥꯎꯔꯕꯅꯤꯅꯀꯣ, ꯁꯠ ꯁꯠ ꯅꯤꯡꯉꯥꯏ ꯇꯧꯁꯜꯂꯛꯇ꯭ꯔꯤꯉꯩꯗ ꯍꯥꯏꯅꯀꯣ꯫ ꯑꯗꯨꯒ ꯅꯨꯡꯗꯥꯡꯗꯒ ꯍꯥꯟꯅꯗꯤ ꯚꯤꯗꯤꯑꯣ ꯅꯝꯒꯗꯕ ꯂꯩꯔꯒꯁꯨ, ꯆꯥꯛꯁꯦ ꯉꯟꯅ ꯂꯣꯏꯕꯅꯤꯗ ꯚꯤꯗꯤꯑꯣꯁꯦ ꯌꯥꯝ ꯒ꯭ꯌꯥꯟ ꯇꯥꯅ ꯁꯨꯝ ꯅꯝꯃꯦꯕꯀꯣ꯫ ꯑꯗꯨꯝ ꯆꯥꯛ ꯆꯥꯊꯣꯛꯑꯒꯁꯨ ꯉꯟꯅ ꯁꯨꯝ ꯇꯨꯝꯕꯗꯤ ꯇꯨꯝꯅꯤꯡꯗꯦꯕꯀꯣ꯫ ꯄꯨꯡ ꯁꯨꯝ 9:30, 10, 10:30 ꯁꯨꯝ ꯑꯗꯨꯃꯥꯏꯅ ꯁꯨꯝ ꯊꯦꯡꯖꯜꯂꯛꯑꯒ ꯁꯨꯝ ꯇꯨꯝꯃꯦꯕꯀꯣ꯫ ꯉꯟꯅ ꯆꯥꯔꯦ, ꯉꯟꯅꯗꯤ ꯇꯨꯝꯕ ꯉꯝꯗꯦꯕꯀꯣ꯫ ꯑꯗꯣ ꯍꯧꯖꯤꯛꯇꯤ ꯑꯃꯨꯛ ꯑꯩꯈꯣꯏ ꯃꯆꯥꯁꯦ ꯌꯥꯎꯔꯛꯑꯕꯅꯤꯅ ꯆꯥꯛ ꯇꯣꯛꯑꯦ ꯍꯥꯏꯔꯒꯁꯨ ꯚꯤꯗꯤꯑꯣꯁꯦ ꯅꯨꯡꯗꯥꯡꯗ ꯅꯝꯕ ꯀꯥꯏꯁꯤꯗꯤ ꯌꯥꯝꯅ ꯐꯔꯛ ꯇꯥꯔꯦꯕꯀꯣ꯫ ꯑꯗꯩꯗꯤ ꯅꯨꯡꯗꯥꯡ ꯍꯥꯏꯁꯤꯗꯤ ꯇꯨꯝꯅꯤꯡꯕ ꯃꯇꯝꯁꯨ ꯌꯧꯁꯜꯂꯛꯑꯕꯅꯤꯅ ꯌꯥꯁꯜꯂꯛꯇ꯭ꯔꯦꯕꯀꯣ꯫ ꯑꯗꯨꯏꯗꯤ ꯃꯥꯗꯤ ꯅꯨꯡꯊꯤꯟꯁꯨ ꯇꯨꯝꯕꯗꯣ ꯀꯌꯥ ꯑꯣꯏꯗꯕꯅꯤꯅ ꯅꯨꯡꯗꯥꯡꯁꯤꯗꯤ ꯁꯨꯝ ꯉꯟꯅ ꯁꯨꯝ 6, 6:30ꯗ ꯇꯨꯝꯈꯤꯕ ꯑꯃꯁꯨ ꯌꯥꯎꯋꯦ꯫ ꯁꯨꯝ ꯃꯔꯛꯀꯤ ꯇꯨꯝꯕꯗꯨꯅꯤ ꯍꯥꯏꯁꯦꯀꯣ, ꯅꯨꯡꯊꯤꯟ ꯇꯨꯝꯍꯧꯗꯕꯒꯤ꯫ ꯑꯗꯨꯒ ꯉꯥꯏꯍꯥꯛ ꯑꯃꯨꯛ ꯍꯧꯒꯠꯂꯛꯑꯒ ꯅꯨꯡꯗꯥꯡ ꯄꯨꯡ ꯁꯨꯝ 9, 9:30 ꯁꯨꯝ ꯇꯥꯏꯌꯦꯕꯀꯣ꯫ ꯑꯗꯨꯁꯨ ꯅꯝꯐꯨꯗ ꯇꯨꯝꯍꯟꯕꯤꯗꯣ ꯑꯗꯨꯃꯥꯏꯅ ꯑꯣꯏꯗꯣꯏꯅꯦꯕꯀꯣ꯫ ꯌꯥꯝ ꯇꯨꯝꯒꯟꯗꯕꯅꯤꯅ ꯑꯩꯁꯨ ꯄꯣꯊꯥꯕꯁꯦ ꯀꯌꯥ ꯐꯪꯗꯦ꯫ ꯅꯨꯡꯊꯤꯟꯒꯁꯦ ꯇꯨꯝꯕ ꯍꯥꯏꯁꯦ ꯌꯥꯝ ꯐꯪꯗ꯭ꯔꯦ, ꯅꯣꯡ ꯐꯥꯗꯣꯛꯅꯤ ꯍꯥꯏꯇꯥꯔꯦꯀꯣ꯫ ꯉꯥꯏꯍꯥꯛꯇꯪ ꯇꯨꯝꯃꯒ ꯁꯨꯝ ꯃꯤꯅꯤꯠ 10ꯗꯒ ꯍꯧꯒꯠꯂꯛꯄ ꯌꯥꯎꯋꯦꯕꯀꯣ꯫ ꯀꯨꯏꯅꯒ ꯁꯨꯝ ꯂꯣꯏꯔꯒ ꯑꯁ ꯊꯋꯥꯏ ꯌꯥꯝ ꯆꯥꯛꯄꯖꯥꯠꯅꯤꯀꯣ, ꯄꯣꯊꯥꯕ ꯐꯪꯉꯛꯇꯕ ꯍꯥꯏꯕꯁꯦ꯫ ꯑꯗꯨꯏꯗꯤ ꯅꯨꯡꯗꯥꯡ ꯃꯥ ꯇꯨꯝꯕ ꯉꯥꯏꯕꯗꯗꯤ ꯂꯣꯏꯔꯦ, ꯑꯩ ꯑꯣꯏꯅ ꯑꯦꯅꯔꯖꯤ ꯌꯥꯎꯗ꯭ꯔꯦ ꯍꯥꯏꯇꯥꯔꯦ꯫ ꯑꯗꯣ ꯃꯌꯥꯝ, ꯑꯩꯈꯣꯏ ꯃꯆꯥꯒꯤ ꯆꯍꯤ 1 ꯐꯥꯕꯒꯤ ꯕꯔꯊꯗꯦꯗ ꯃꯌꯥꯝꯅ ꯀꯃꯦꯟ ꯅꯨꯡꯁꯤ ꯅꯨꯡꯁꯤꯕ ꯑꯐ ꯑꯐꯕ ꯃꯌꯥꯝ ꯑꯃ ꯄꯤꯕꯤꯔꯛꯑꯦ꯫ ꯑꯗꯣ ꯀꯃꯦꯟꯗꯣ ꯁꯨꯝ ꯌꯥꯝꯕꯒꯤ ꯑꯩꯅ ꯑꯃꯃꯝꯇ ꯔꯤꯄ꯭ꯂꯥꯏꯗꯣ ꯄꯤꯖꯔꯛꯇꯕꯅꯤ꯫ ꯁꯨꯝ ꯉꯁꯤꯒꯤ ꯚꯤꯗꯤꯑꯣꯁꯤꯗ ꯃꯆꯥꯒꯤ ꯕꯔꯊꯗꯦꯗ ꯀꯃꯦꯟ ꯅꯨꯡꯁꯤ ꯅꯨꯡꯁꯤꯕ ꯑꯐ ꯑꯐꯕ ꯄꯤꯔꯛꯄ ꯃꯌꯥꯝ ꯄꯨꯝꯅꯃꯛꯄꯨ thank you ꯍꯥꯏꯖꯔꯤ, ꯑꯩꯈꯣꯏ ꯃꯆꯥꯒꯤ ꯑꯃꯗꯤ ꯑꯩꯒꯤ ꯁꯥꯏꯠꯇꯒꯤꯀꯣ꯫ ꯃꯌꯥꯝ, ꯑꯩꯒꯤ ꯃꯃꯥꯡꯒꯤ ꯚꯤꯗꯤꯑꯣꯒꯤ ꯀꯃꯦꯟ ꯑꯃ ꯎꯔꯝꯃꯦꯕꯀꯣ, ꯀꯔꯝ ꯕꯦꯕꯤꯅ ꯄꯤꯔꯛꯄ ꯀꯃꯦꯟ ꯑꯣꯏꯗꯣꯏꯅꯤ꯫ ꯃꯥꯅ ꯍꯪꯉꯛꯏꯕ, "ꯅꯪꯒꯤ ꯅꯄꯨꯔꯣꯏꯕꯁꯦ ꯁꯝ ꯌꯥꯝ ꯅꯧꯅ ꯀꯦꯜꯂꯤꯁꯦ ꯀꯃꯥꯏꯅ ꯑꯣꯏꯗꯣꯏꯅꯣ?" ꯍꯥꯏꯅ ꯃꯥꯁꯨ ꯌꯥꯝ ꯅꯧꯅ ꯀꯦꯟꯕꯗꯣ ꯑꯗꯣ ꯅꯨꯡꯉꯥꯏꯇꯅ ꯍꯪꯖꯔꯛꯄ ꯑꯣꯏꯔꯝꯒꯅꯤ꯫ ꯑꯩꯈꯣꯏꯁꯨ ꯅꯨꯡꯉꯥꯏꯇꯦꯕꯀꯣ, ꯃꯁꯥꯃꯛꯁꯨ ꯅꯨꯡꯉꯥꯏꯇꯦꯕꯀꯣ꯫ ꯁꯝ ꯌꯥꯎꯗꯕ ꯍꯥꯏꯁꯦ ꯀꯅꯥꯅ ꯅꯨꯡꯉꯥꯏꯗꯣꯏꯅꯣ ꯅꯠꯇ꯭ꯔꯥ? ꯁꯝꯅ ꯑꯩꯈꯣꯏꯒꯤ ꯃꯒꯨꯟ ꯑꯃ ꯁꯨꯝ ꯍꯥꯞꯄꯅꯤ, ꯁꯛ ꯐꯖꯕ ꯊꯤꯕꯗꯨꯅ ꯁꯥꯏꯠ ꯑꯃꯗ ꯂꯩꯈ꯭ꯔꯦ꯫ ꯁꯝꯕꯨ ꯐꯖꯔꯒꯗꯤ ꯈꯪꯗꯦ, ꯁꯨꯝ ꯐꯖꯊꯣꯛꯄꯅꯦꯕꯀꯣ, ꯅꯨꯄꯤꯁꯨ ꯅꯨꯄꯥꯁꯨ ꯑꯅꯤꯃꯛ꯫ ꯑꯗꯣ ꯃꯥꯁꯨ ꯁꯝ ꯌꯥꯝ ꯌꯥꯝꯃꯝꯃꯦꯕꯀꯣ, ꯍꯥꯟꯅꯩ ꯐꯣꯇꯣꯒ, ꯁꯝ ꯌꯥꯝ ꯌꯥꯎꯔꯤꯉꯩꯒꯤ ꯐꯣꯇꯣꯒ ꯑꯩꯉꯣꯟꯗ ꯁꯨꯝ ꯎꯠꯆꯩꯌꯦꯕꯀꯣ꯫ ꯑꯩ ꯁꯝꯁꯦ ꯁꯨꯃꯥꯏꯅ ꯇꯧꯔꯝꯃꯤꯅꯦ, ꯈꯨꯌꯥꯝ ꯑꯗꯨ ꯁꯝꯒꯁꯦ ꯁꯨꯝ ꯁꯨꯝꯒ ꯋꯥꯡ ꯆꯥꯅꯤ, ꯁꯝꯁꯦ ꯌꯥꯝꯕꯒ ꯆꯝ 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 ꯇꯥꯕ ꯁꯝꯗꯣ ꯑꯣꯏꯔꯝꯃꯤꯅꯦꯕꯀꯣ꯫ ꯈꯪꯗꯦ, ꯏꯁꯤꯡꯅ ꯆꯥꯟꯅꯗꯅ ꯇꯧꯔꯤꯔꯥ ꯈꯪꯗꯦ, ꯀꯃꯥꯏꯅ ꯍꯥꯏꯗꯣꯏꯅꯣ꯫ ꯃꯥꯁꯨ ꯇꯞ ꯇꯞꯅ ꯇꯞ ꯇꯞꯅ ꯁꯨꯝ ꯁꯝ ꯀꯦꯜꯂꯦꯅ ꯁꯝ ꯀꯦꯜꯂꯦꯅ ꯇꯧꯈꯤꯕꯗꯤ ꯑꯩꯈꯣꯏꯒꯤ ꯁꯨꯝ ꯁꯨꯝ ꯀꯦꯟꯈꯤꯗꯅ ꯈꯪꯍꯧꯗꯕ ꯍꯥꯏꯇꯥꯔꯦꯀꯣ꯫ ꯑꯗꯨꯅꯤ ꯃꯥꯅ ꯇꯧꯔꯤꯁꯦ꯫ ꯑꯗ ꯁꯝꯖꯥꯕꯤꯅ ꯆꯥꯕ ꯍꯥꯏꯅꯁꯨ ꯂꯩꯅꯩꯗꯅꯀꯣ꯫ ꯑꯗꯨꯗꯤ ꯁꯨꯃꯥꯏꯅ ꯄꯥꯛ ꯄꯥꯛꯅ ꯆꯥꯕ ꯑꯣꯏꯕꯅꯦꯕꯀꯣ꯫ ꯍꯥꯟꯅ ꯑꯉꯥꯡ ꯑꯣꯏꯔꯤꯉꯩꯗꯁꯨ ꯎꯈ꯭ꯔꯦꯕꯀꯣ, ꯃꯤ ꯑꯗꯨꯃꯥꯏꯅ ꯇꯧꯕ꯫ ꯑꯗꯣ ꯃꯣꯏꯗꯤ ꯁꯨꯝ ꯅꯧꯔꯤꯉꯩꯗ ꯈꯪꯍꯧꯗ꯭ꯔꯕꯅꯦ꯫ ꯑꯗꯣꯅ ꯇꯧꯕꯤꯔꯥ ꯀꯔꯤꯅ ꯇꯧꯔꯤꯅꯣꯗꯤ ꯑꯩꯁꯨ ꯈꯪꯗ꯭ꯔꯦꯕꯀꯣ꯫ ꯑꯗꯣ ꯑꯩ ꯏꯁꯥꯃꯛꯁꯨꯅꯤ, ꯁꯝ ꯌꯥꯝ ꯌꯥꯝꯃꯝꯃꯤ ꯁ꯭ꯀꯨꯜ ꯃꯇꯝꯗ, ꯑꯉꯥꯡ ꯑꯣꯏꯔꯤꯉꯩꯗ ꯁꯝꯒꯁꯦ ꯌꯥꯝ ꯁꯥꯡꯕ ꯄꯥꯝꯃꯝꯃꯤ꯫ ꯁꯝꯁꯨ ꯁꯥꯡꯍꯜꯂꯝꯃꯤ꯫ ꯁꯝꯁꯦ ꯈ꯭ꯋꯥꯡꯃꯨꯛ ꯐꯖꯅ ꯖꯝ ꯖꯝ ꯇꯥꯔ ꯆꯞ ꯆꯞ ꯇꯤꯡꯉ ꯃꯨꯁꯤꯟ ꯃꯨꯔꯒ ꯈꯨꯐꯖ ꯑꯃ ꯇꯧꯋꯦ꯫ ꯑꯗꯣ ꯑꯩ ꯁꯝꯗꯣ ꯍꯧꯖꯤꯛꯀ ꯄꯥꯜꯂꯝꯃꯗꯤ ꯈꯪꯒꯗꯕꯅꯤ꯫ ꯑꯗꯣ ꯃꯤꯅꯒ ꯂꯝꯕꯤꯗꯒ "ꯅꯪ ꯁꯝꯁꯦ ꯀꯩ ꯁꯤꯖꯤꯟꯅꯒꯦ, ꯀꯩ ꯊꯥꯎ ꯁꯤꯖꯤꯟꯅꯒꯦ, ꯀꯩ ꯁꯦꯝꯄꯨ ꯁꯤꯖꯤꯟꯅꯒꯦ, ꯁꯨꯛ ꯌꯥꯝ ꯐꯖꯔꯤꯁꯦ, ꯐꯔꯤꯁꯦ?" ꯑꯗꯨꯃꯥꯏꯅꯒ ꯊꯑꯣꯏꯅꯒ ꯍꯪꯉꯛꯇꯣꯏꯅꯦꯕꯀꯣ꯫ ꯍꯧꯖꯤꯛꯇꯤ ꯂꯣꯏꯔꯦ, ꯁꯝꯁꯦ ꯍꯥꯏꯗꯅ ꯀꯥꯟꯅꯗ꯭ꯔꯦ꯫ ꯑꯗꯨꯅ ꯁꯝꯁꯤꯁꯨ ꯌꯥꯝ ꯂꯤꯛꯑꯕꯅꯤꯅ ꯁꯝ ꯁꯥꯡꯍꯟꯕ ꯄꯥꯝꯃꯒꯁꯨ ꯁꯝ ꯁꯥꯡꯍꯟꯅꯤꯡꯗ꯭ꯔꯦ, ꯁꯝꯁꯨ ꯁꯥꯡꯍꯜꯂꯔꯣꯏ꯫ ꯑꯩꯗꯤ ꯁꯨꯝ ꯇꯦꯟ ꯇꯦꯟꯅ ꯁꯨꯝ ꯊꯝꯕꯅ ꯃꯇꯣꯟꯒꯁꯦ ꯍꯨꯏꯗꯗꯦ, ꯁꯨꯝ ꯈꯔ ꯂꯨꯝ ꯂꯨꯝ ꯂꯥꯎꯅ ꯁꯨꯝ ꯈꯔ ꯎꯖꯩꯌꯦꯕꯀꯣ꯫ ꯑꯗꯨꯅꯗꯤꯀꯣ, ꯑꯗꯣ ꯊꯥꯎꯗꯤ ꯈꯔ ꯇꯣꯏ ꯇꯣꯏꯅ ꯁꯨꯝ ꯑꯩꯁꯨ ꯇꯩꯔꯦ, ꯁꯨꯝ ꯀꯤꯌꯔꯁꯦ ꯇꯧꯖꯔꯦ, ꯁꯝꯁꯦ ꯐꯠꯂꯛꯇ꯭ꯔꯕꯅꯤꯅꯀꯣ꯫ ꯑꯗꯣ ꯃꯆꯥ ꯌꯥꯎꯔꯕ ꯃꯇꯨꯡꯗꯗꯤ ꯁꯝꯒꯁꯦ ꯑꯃꯨꯛ ꯍꯦꯟꯅ ꯁ꯭ꯋꯥꯏꯒꯁꯦ ꯁꯨꯃꯥꯏꯅ ꯂꯜꯂꯒ ꯎꯔꯝꯗꯕꯅꯦꯕꯀꯣ꯫ ꯍꯧꯖꯤꯛꯇꯤ ꯄꯨꯔꯥ ꯂꯜꯂꯦ, ꯁꯝꯁꯨ ꯌꯥꯝ ꯀꯦꯜꯂꯦ꯫ ꯑꯗꯨꯒ ꯑꯩꯈꯣꯏꯒꯤ ꯑꯉꯥꯡ ꯌꯥꯎꯔ ꯃꯇꯨꯡꯗ ꯁꯝ ꯃꯇꯦꯛ ꯃꯇꯦꯛ ꯇꯠꯄꯗꯣ ꯑꯗꯨꯃꯥꯏꯅꯁꯨ ꯇꯧꯔꯦꯕ꯫ ꯁ꯭ꯋꯥꯏꯒꯁꯦ ꯃꯇꯠ ꯃꯇꯠ ꯇꯠꯂꯦ꯫ ꯑꯗꯣ ꯁꯝ ꯃꯅꯨꯡ ꯃꯅꯨꯡꯗꯗꯤ ꯑꯩꯅ ꯊꯥꯎ ꯀꯩꯀꯥ ꯁꯨꯝ ꯇꯣꯏ ꯇꯣꯏꯅ ꯁꯤꯖꯤꯟꯅꯕꯅꯤꯅ ꯁꯝ ꯃꯅꯨꯡ ꯃꯅꯨꯡꯗꯗꯤ ꯃꯆꯥ ꯃꯆꯥ ꯃꯌꯥꯝ ꯑꯃ ꯍꯧꯒꯠꯂꯛꯑꯦꯕꯀꯣ꯫ ꯁꯥꯡ ꯃꯥꯟꯅꯗꯕꯩ ꯈꯪꯗꯕꯩ ꯋꯥꯇꯅꯦꯕꯀꯣ꯫ ꯑꯗꯣ ꯃꯌꯥꯝ ꯑꯩꯅ ꯁꯤꯖꯤꯟꯅꯕ ꯊꯥꯎꯁꯨ ꯁꯨꯝ ꯃꯌꯥꯝꯗꯁꯨ ꯎꯠꯆꯔꯛꯀꯦ꯫ ꯃꯌꯥꯝꯁꯨ ꯁꯝ ꯐꯠꯇꯕ, ꯁꯝ ꯀꯦꯟꯕ, ꯁꯝ ꯇꯦꯛꯄ ꯂꯩꯔꯒꯁꯨꯀꯣ, ꯑꯗꯨꯏ ꯊꯥꯎ ꯁꯤꯖꯤꯟꯅꯔꯗꯤ ꯁꯨꯝ ꯇꯞ ꯇꯞꯅ ꯁꯨꯝ ꯐꯔꯛꯀꯅꯤ꯫ ꯍꯦꯛ ꯁꯤꯖꯤꯟꯅꯕꯒꯁꯨ ꯁꯨꯝ ꯐꯔꯛꯀꯗꯕ ꯅꯠꯇꯦꯗꯅꯀꯣ, ꯁꯨꯝ ꯇꯣꯏꯅ ꯁꯤꯖꯤꯟꯅꯔꯒꯅꯦꯕ ꯔꯤꯖꯜꯠꯁꯦ ꯐꯪꯉꯛꯇꯣꯏꯁꯦꯀꯣ꯫ ꯃꯌꯥꯝ, ꯑꯩꯅ ꯁꯤꯖꯤꯟꯅꯕ ꯊꯥꯎꯁꯦ ꯑꯁꯤꯒꯤ ꯅ꯭ꯌꯨꯠꯀꯤ ꯀꯦꯔꯣꯠ ꯁꯤꯗ ꯍꯦꯌꯔ ꯑꯣꯏꯜꯁꯤꯅꯤ꯫ ꯑꯁꯤꯁꯤꯅ ꯑꯩꯅ ꯃꯃꯥꯡꯗꯒꯤ ꯁꯨꯝ ꯁꯤꯖꯤꯟꯅꯔꯒ ꯂꯥꯛꯏ꯫ ꯃꯌꯥꯝꯅꯁꯨ ꯈꯪꯉꯝꯕ ꯌꯥꯏ, ꯈꯪꯉꯝꯗꯕ ꯌꯥꯏ, ꯃꯌꯥꯝ ꯃꯃꯥꯡꯗ ꯎꯠꯆꯈ꯭ꯔꯕꯅꯦꯕꯀꯣ꯫ ꯑꯗꯨꯒ ꯃꯌꯥꯝ, ꯑꯁꯤꯒꯤ ꯊꯥꯎꯁꯤꯅ ꯁꯝ ꯐ꯭ꯔꯤꯖꯤ ꯑꯣꯏꯕ, ꯁꯝ ꯇꯦꯛꯄ, ꯗꯦꯟꯗ꯭ꯔꯐ ꯂꯩꯕ, ꯁꯝ ꯀꯦꯟꯕꯗꯨꯁꯨ ꯁꯨꯝ ꯇꯞ ꯇꯞꯅ ꯇꯣꯏꯅ ꯁꯤꯖꯤꯟꯅꯔꯒꯗꯤ ꯔꯤꯖꯜꯇꯣ ꯈꯪꯕ ꯉꯝꯃꯛꯀꯅꯤ꯫ ꯑꯗꯨꯒ ꯁꯝꯁꯨ ꯁ꯭ꯃꯨꯠ ꯑꯃꯗꯤ ꯁꯥꯏꯟ ꯑꯃ ꯄꯤꯒꯅꯦꯕꯀꯣ꯫ ꯑꯗꯨꯒ ꯑꯁꯤꯒꯤ ꯍꯦꯌꯔ ꯑꯣꯏꯜꯁꯤꯅ ꯍꯥꯔꯝꯐꯨꯜ ꯀꯦꯃꯤꯀꯦꯜꯁꯨ ꯀꯩꯝꯇ ꯌꯥꯎꯗꯦ, ꯗꯔꯃꯥꯇꯣꯂꯣꯖꯤꯀꯦꯜꯂꯤ ꯇꯦꯁꯇꯦꯗꯁꯨ ꯑꯣꯏꯗꯣꯏꯅꯦꯕꯀꯣ꯫ ꯅ꯭ꯌꯨꯠꯀꯤ ꯀꯦꯔꯣꯠ ꯁꯤꯗ ꯍꯦꯌꯔ ꯑꯣꯏꯜꯁꯦ ꯃꯅꯝꯁꯨ ꯁꯨꯝ ꯏꯪꯅ ꯅꯨꯡꯁꯤꯕꯗꯣ ꯑꯣꯏꯕꯅꯤ꯫ ꯃꯥꯏ ꯕꯣꯇꯜ ꯗꯤꯖꯥꯏꯟꯁꯤꯁꯨ ꯅꯨꯡꯁꯤꯕꯅꯤ, ꯑꯗꯨꯒ 300 mlꯁꯨ ꯑꯣꯏꯒꯅꯤ꯫ ꯑꯗꯨꯒ ꯃꯌꯥꯝ, ꯈ꯭ꯋꯥꯏ ꯃꯔꯨ ꯑꯣꯏꯅ ꯑꯩꯈꯣꯏꯅ ꯆꯦꯛꯁꯤꯟꯒꯗꯕꯁꯦ, ꯑꯩꯈꯣꯏꯅ ꯁ꯭ꯀꯤꯟꯗꯕꯨ ꯑꯣꯏꯔꯣ, ꯁꯝꯗꯕꯨ ꯑꯣꯏꯔꯣ, ꯑꯩꯈꯣꯏꯅ ꯀꯦꯃꯤꯀꯦꯜꯁ ꯌꯥꯎꯕ ꯄ꯭ꯔꯣꯗꯛꯁꯤꯡꯁꯦ ꯁꯨꯡꯁꯤꯟ ꯁꯤꯖꯤꯟꯅꯔꯣꯏꯗꯕꯅꯤ꯫ ꯑꯩꯈꯣꯏ ꯍꯥꯟꯅꯗꯤ ꯁꯨꯝ ꯈꯪꯗꯗꯅ ꯑꯩꯈꯣꯏꯅ ꯄꯪꯁꯤꯠꯇ ꯁꯤꯖꯤꯟꯅꯩ, ꯑꯗꯨꯅꯁꯨ ꯑꯩꯈꯣꯏꯒꯤ ꯈꯪꯗꯦ, ꯁꯣꯛꯊꯔꯛꯏꯔꯥ ꯈꯪꯗꯦꯕꯀꯣ꯫ ꯑꯗꯨꯅ ꯑꯩꯁꯨ ꯀꯦꯃꯤꯀꯦꯜꯁ ꯌꯥꯎꯕꯁꯤꯗꯤ ꯁꯨꯡꯁꯤꯟ ꯁꯤꯖꯤꯟꯅꯗ꯭ꯔꯦ꯫ ꯑꯩꯈꯣꯏꯒꯤ ꯁꯝꯒꯁꯦ ꯐꯠꯆꯜꯂꯛꯇꯕ ꯑꯣꯏꯔꯕꯅꯤꯅ ꯁꯦꯝꯄꯨꯕꯨ ꯑꯣꯏꯔꯣ, ꯊꯥꯎꯕꯨ ꯑꯣꯏꯔꯣ, ꯑꯩꯗꯤ ꯀꯦꯃꯤꯀꯦꯜꯁ ꯌꯥꯎꯕꯁꯦ ꯀꯩꯝꯇ ꯁꯤꯖꯤꯟꯅꯗ꯭ꯔꯦ꯫ ꯃꯌꯥꯝꯁꯨ ꯁꯤꯖꯤꯟꯅꯕꯤꯔꯨꯅꯨꯕꯀꯣ꯫ ꯃꯌꯥꯝ, ꯑꯩꯁꯨ ꯊꯥꯎꯁꯦ ꯇꯩꯕ ꯍꯧꯖꯔꯒꯦꯕꯀꯣ꯫ ꯑꯗꯨꯒ ꯃꯌꯥꯝ, ꯑꯩꯈꯣꯏꯅ ꯅꯨꯡꯗꯥꯡ ꯇꯨꯝꯃꯝꯗꯥꯏꯗ ꯊꯥꯎꯁꯦ ꯇꯩꯁꯤꯟꯕꯤꯔꯒ ꯑꯣꯚꯔꯅꯥꯏꯠ ꯊꯝꯕꯤꯔꯒ ꯅꯣꯡꯉꯥꯜꯂꯒ ꯀꯣꯛ ꯂꯨꯕꯤꯔꯒꯗꯤ ꯁꯝꯁꯦ ꯃꯣꯟꯊꯔꯒ ꯌꯥꯝꯅ ꯅꯨꯡꯉꯥꯏꯕꯗꯨꯁꯨ ꯑꯣꯏꯕꯅꯤ꯫ ꯑꯗꯨꯅꯁꯨ ꯕꯦꯁ ꯔꯤꯖꯜ ꯐꯪꯗꯣꯏꯅꯦꯕꯀꯣ꯫ ꯑꯗꯣ ꯃꯌꯥꯝꯁꯨ ꯑꯗꯨꯃꯥꯏꯅ ꯁꯨꯝ ꯇꯧꯕꯤꯌꯨ꯫ ꯑꯩꯁꯨ ꯑꯗꯨꯝ ꯇꯧꯏ꯫ ꯇꯨꯝꯃꯝꯗꯥꯏꯗ ꯍꯌꯦꯡ ꯀꯣꯛ ꯂꯨꯒꯗꯕ ꯑꯣꯏꯔꯗꯤ ꯉꯁꯤꯁꯦ ꯁꯨꯝ ꯊꯥꯎꯁꯦ ꯂꯨꯞ ꯂꯨꯞ ꯂꯥꯎꯅ ꯁꯨꯝ ꯇꯩꯁꯟꯖꯩꯌꯦꯕꯀꯣ꯫ ꯑꯗꯣ ꯃꯌꯥꯝ, ꯑꯩꯁꯨ ꯊꯥꯎꯁꯦ ꯇꯩꯕ ꯍꯧꯖꯔꯒꯦꯕꯀꯣ꯫ ꯅ꯭ꯌꯨꯠꯀꯤ ꯀꯦꯔꯣꯠ ꯁꯤꯗ ꯍꯦꯌꯔ ꯑꯣꯏꯜꯁꯤꯗ ꯌꯥꯎꯔꯤꯁꯦ carrot seed oil, carrot seed extract, vitamin E, wheat germ oil, almond oil, Brahmi extract, olive oil, bhringraj, aloe vera extract, sunflower oil, sesame oil ꯑꯃꯗꯤ ꯀꯦꯁꯇꯔ ꯑꯣꯏꯜ ꯌꯥꯎꯋꯦꯕꯀꯣ꯫ ꯅꯦꯆꯔꯦꯜ ꯏꯟꯒ꯭ꯔꯤꯗꯤꯌꯦꯟꯁꯅ ꯁꯦꯝꯕ ꯉꯥꯛꯇ ꯑꯣꯏꯕꯅꯤꯅ ꯑꯩꯈꯣꯏ ꯁꯝꯗꯁꯨ ꯌꯥꯝꯅ ꯐꯍꯜꯂꯛꯀꯅꯤ, ꯁꯝ ꯒ꯭ꯔꯣꯠꯁꯨ ꯑꯣꯏꯍꯜꯂꯛꯀꯅꯦꯕꯀꯣ꯫ ꯑꯗꯣ ꯃꯌꯥꯝ, ꯑꯁꯤꯁꯦ 15 ꯃꯤꯅꯤꯠꯁꯃꯨꯛ ꯁꯨꯝ ꯃꯁꯥꯁ ꯇꯧꯕꯤꯌꯣꯕꯀꯣ꯫ ꯑꯩꯈꯣꯏꯅ ꯅꯨꯡꯗꯥꯡ ꯇꯨꯝꯃꯝꯗꯥꯏꯗ ꯇꯩꯔꯒꯗꯤ ꯍꯦꯟꯅ ꯐꯒꯅꯤ꯫ ꯑꯗꯣ ꯇꯩꯗ꯭ꯔꯒꯁꯨꯀꯣ, ꯑꯌꯨꯛꯇ ꯑꯩꯈꯣꯏꯒꯤ ꯁꯦꯝꯄꯨ ꯂꯨꯗ꯭ꯔꯤ ꯃꯃꯥꯡ ꯁꯨꯝ ꯄꯨꯡꯈꯥꯏ ꯄꯨꯡ ꯑꯃ ꯃꯃꯥꯡꯗ ꯊꯥꯎꯁꯦ ꯇꯩꯁꯤꯟꯕꯤꯔꯒ ꯊꯝꯕꯤꯔꯒ ꯁꯦꯝꯄꯨ ꯂꯨꯊꯣꯛꯄꯤꯕꯁꯨ ꯌꯥꯒꯅꯦꯕꯀꯣ꯫ ꯊꯥꯎꯁꯦ ꯇꯩꯕꯤꯕ ꯃꯇꯝꯗ ꯁꯝꯈꯣꯡ ꯑꯃꯗꯤ ꯁꯝꯗꯣꯟ ꯐꯖꯅ ꯃꯨꯟꯅ ꯇꯩꯕꯤꯌꯣ꯫ ꯃꯌꯥꯝ, ꯑꯩꯁꯨ ꯊꯥꯎ ꯇꯩꯕ ꯂꯣꯏꯔꯦ꯫ ꯁꯝꯁꯦ ꯄꯨꯟꯁꯤꯜꯂꯒ ꯑꯩꯁꯨ ꯍꯧꯖꯤꯛ ꯍꯤꯞꯅꯕ ꯇꯧꯔꯅꯤ꯫ ꯃꯌꯥꯝ, ꯑꯩꯒꯤ ꯗꯦꯁꯀ꯭ꯔꯤꯞꯁꯟꯗ ꯄ꯭ꯔꯣꯗꯛ ꯑꯁꯤꯒꯤ ꯂꯤꯡꯛ ꯑꯁꯦ ꯍꯥꯞꯆꯔꯝꯃꯒꯦ꯫ ꯃꯌꯥꯝꯁꯨ ꯆꯪꯉꯒ ꯄꯔꯆꯦꯁ ꯇꯧꯁꯤꯟꯕꯤꯔꯣ꯫ ꯑꯗꯨ ꯂꯣꯏꯔꯒ ꯁꯣꯏꯗꯅ ꯁꯤꯖꯤꯟꯅꯕꯤꯌꯣ꯫ ꯑꯗꯨꯒ ꯃꯌꯥꯝ, ꯑꯩꯒꯤ ꯆꯦꯅꯦꯜꯁꯤꯕꯨꯁꯨ ꯃꯃꯥꯡꯗ ꯃꯌꯥꯝꯅ ꯁꯞꯄꯣꯔꯠ ꯇꯧꯕꯤꯗꯨꯅ ꯚ꯭ꯌꯨ ꯁꯨꯝ ꯆꯥꯡ ꯑꯃꯗ ꯁꯨꯝ ꯀꯥꯖꯕꯅꯤ꯫ ꯑꯗꯨꯃꯥꯏꯅ ꯁꯨꯝ ꯀꯥꯍꯟꯕꯤꯌꯨ, ꯃꯇꯨꯡ ꯇꯥꯕꯗꯁꯨ ꯁꯞꯄꯣꯔꯠ ꯁꯨꯝ ꯇꯧꯕꯤꯌꯨ꯫ ꯑꯗꯣ ꯃꯌꯥꯝ, ꯃꯊꯪꯒꯤ ꯚꯤꯗꯤꯑꯣꯗ ꯑꯃꯨꯛ ꯊꯦꯡꯅꯔꯁꯤ꯫ Good night.